ꯑꯁꯂꯥꯃꯨ ꯑꯂꯥꯏꯀꯨꯝ ꯃꯌꯥꯝ, ꯀꯝ ꯇꯧꯔꯤꯒꯦ? ꯒꯨꯗ ꯃꯣꯔꯅꯤꯡ ꯑꯩꯒꯤ ꯅꯨꯡꯁꯤꯖꯔꯕ ꯁꯕꯁꯀ꯭ꯔꯥꯏꯕꯔ ꯃꯌꯥꯝ꯫ ꯄꯥꯎꯁꯦ ꯉꯁꯤꯗꯤ ꯄꯥꯎꯁꯤꯗ ꯄꯤꯔꯒꯅ ꯗ꯭ꯌꯨꯇꯤ ꯈꯔ ꯂꯪꯖꯣꯛꯂꯝꯃꯒ ꯂꯥꯛꯑꯕꯅꯤ꯫ ꯏꯆꯨꯝ ꯆꯨꯝꯅ ꯄꯥꯎꯁꯤ ꯄꯤꯗ꯭ꯔꯗꯤ ꯌꯥꯔꯣꯏꯗꯧꯔꯦꯅ꯫ ꯑꯗꯨ ꯄꯥꯎꯁꯤ ꯁꯤꯝꯄꯜ ꯑꯣꯏꯅ ꯒꯥꯖꯥ ꯑꯃꯁꯨꯡ ꯐꯤꯂꯤꯁꯇꯤꯟꯒꯤ, ꯃꯁꯤꯗ ꯑꯇꯩ ꯑꯇꯩꯁꯨ ꯃꯌꯥꯝ ꯑꯃ ꯌꯥꯎꯈ꯭ꯔꯦꯀꯣ꯫ ꯏꯝꯄꯣꯔꯇꯦꯟ ꯑꯣꯏꯕ ꯄꯥꯎ ꯉꯥꯛꯇꯅꯤ ꯌꯥꯝꯅ꯫ ꯑꯍꯥꯟꯕꯗ ꯒꯥꯖꯥ ꯃꯅꯨꯡꯗ ꯐꯤꯂꯤꯁꯇꯤꯅꯤ ꯁꯤꯔꯤꯁꯤ 100ꯗꯒꯤ 14 ꯇꯥꯕ, ꯉꯔꯥꯡꯗꯒꯤ ꯍꯧꯖꯤꯛ ꯌꯧꯗ ꯍꯧꯔꯤꯁꯤꯅꯤ꯫ ꯑꯁꯤꯒ ꯊꯪꯅꯅ UAEꯒꯤ ꯇꯔꯞꯇꯒꯤꯁꯨ ꯏꯌꯥꯔ ꯗ꯭ꯔꯣꯞ ꯇꯧꯏ, ꯒꯥꯖꯥ ꯃꯅꯨꯡꯗ ꯏꯌꯥꯔ ꯗ꯭ꯔꯣꯞ ꯑꯩꯈꯣꯏꯒꯤ ꯆꯥꯅꯅꯤꯡꯉꯥꯏ ꯗꯨꯕꯥꯏꯒꯤ ꯇꯔꯞꯇꯒꯤ꯫ ꯑꯗꯩ ꯗꯨꯕꯥꯏꯅꯁꯨ ꯃꯌꯥꯝ ꯑꯃ ꯄ꯭ꯔꯣꯒ꯭ꯔꯥꯝ ꯈꯔ ꯑꯃꯁꯨ ꯄꯨꯗꯅ ꯐꯤꯂꯤꯁꯇꯤꯟꯒꯤꯗꯃꯛꯇ ꯏꯁꯤꯡꯒꯤ ꯄꯥꯏꯞ ꯂꯥꯏꯟ ꯒꯥꯖꯥ ꯌꯧꯅ ꯆꯠꯍꯟꯕꯒꯤ ꯑꯗꯨꯒꯤ ꯊꯕꯛꯁꯨ ꯍꯧꯈ꯭ꯔꯦ꯫ ꯑꯁꯨꯝ ꯇꯧꯗꯅ ꯃꯆꯥ ꯃꯆꯥ ꯃꯌꯥꯝ ꯑꯃ, ꯑꯗꯩꯗꯤ ꯀꯨꯍꯥ ꯍꯜꯕꯒꯤ, ꯑꯗꯩꯗꯤ ꯑꯩꯈꯣꯏꯒꯤ ꯗ꯭ꯔꯤꯂꯤꯡ ꯇꯧꯕꯒꯤ ꯏꯁꯤꯡꯒꯤꯗꯃꯛꯇꯅ, ꯏꯁꯤꯡꯁꯤ ꯌꯥꯝꯅ ꯋꯥꯏ ꯍꯥꯏꯅ UAEꯅ ꯃꯁꯤꯒꯤ ꯁ꯭ꯇꯦꯞꯁꯤꯃ ꯌꯥꯝ ꯐꯖꯅ ꯂꯧꯈꯠꯂꯛꯏ꯫ ꯑꯁꯤꯗ ꯃꯤ 86 ꯁꯍꯤꯗ ꯑꯣꯏꯈ꯭ꯔꯦ꯫ ꯁꯤ ꯃꯈꯣꯏꯒꯤ ꯍꯤꯕ꯭ꯔꯨ ꯂꯦꯡꯒ꯭ꯋꯦꯖꯇ ꯑꯩꯅ ꯀꯩꯅꯣ ꯇ꯭ꯔꯥꯟꯁꯂꯦꯠ ꯇꯧꯊꯣꯛꯏꯕꯅꯤꯀꯣ꯫ ꯑꯗꯩꯗꯤ ꯇ꯭ꯔꯥꯛꯅꯕꯨ ꯁꯍꯥꯏꯇꯥ, ꯇ꯭ꯔꯥꯛꯅꯕꯨ 70 ꯑꯁꯤ ꯒꯥꯖꯥ ꯃꯅꯨꯡꯗ ꯆꯪꯍꯟꯈꯤꯕꯒꯤ ꯗꯥꯋꯥ ꯇꯧꯔꯤꯕꯅꯤ, ꯆꯪꯍꯟꯈ꯭ꯔꯦ ꯍꯥꯏꯅ ꯗꯥꯋꯥ ꯇꯧꯔꯤꯕꯅꯤ꯫ ꯑꯗꯨꯃ ꯂꯩꯔꯦ꯫ ꯃꯗꯩꯗꯤ ꯀꯅꯥꯗꯥꯒꯤ ꯀꯩꯅꯣꯝꯅ, ꯀꯅꯥꯗꯥꯅ ꯍꯥꯏꯔꯤꯁꯤꯅꯕꯨ ꯁꯦꯞꯇꯦꯝꯕꯔ ꯃꯍꯤꯅꯥꯗ UNꯗ ꯐꯤꯂꯤꯁꯇꯤꯟ ꯇꯨ ꯁ꯭ꯇꯦꯠ ꯁꯣꯂꯨꯁꯟꯁꯤꯒꯤ ꯃꯔꯝꯗ ꯋꯥ ꯑꯃ ꯄꯨꯔꯛꯄꯩ ꯋꯥꯅꯤ ꯁꯤ ꯃꯈꯣꯏꯅ ꯍꯥꯏꯔꯤꯁꯦ꯫ ꯑꯁꯤꯗ ꯏꯖꯔꯥꯌꯦꯜꯒꯤ ꯇꯔꯞꯇꯒꯤ ꯒꯥꯖꯥ ꯑꯃꯁꯨꯡ ꯋꯦꯁ ꯕꯦꯡꯗ ꯌꯥꯝꯅ ꯀꯟꯅ ꯑꯩꯈꯣꯏꯒꯤ ꯂꯥꯟ ꯇꯥꯕ ꯍꯥꯏꯕꯗꯨ ꯇꯥꯔꯦ, ꯂꯥꯟ ꯇꯧꯔꯤꯁꯤꯅꯤ ꯒꯥꯖꯥ ꯑꯃꯁꯨꯡ ꯋꯦꯁ ꯕꯦꯡꯗ꯫ ꯑꯗꯩꯗꯤ ꯏꯖꯔꯥꯌꯦꯜꯒꯤ ꯕꯤꯗꯦꯁ ꯃꯟꯇ꯭ꯔꯤ ꯏꯖꯔꯥꯌꯦꯜ ꯀꯔꯠꯁꯅ ꯍꯥꯏꯔꯤꯁꯤꯅꯕꯨ ꯐꯤꯂꯤꯁꯇꯤꯟꯅ ꯇꯨ ꯁ꯭ꯇꯦꯠ ꯁꯣꯂꯨꯁꯟ ꯑꯃꯁꯨꯡ ꯐꯤꯂꯤꯁꯇꯤꯟꯕꯨ ꯑꯩꯈꯣꯏꯒꯤ ꯔꯥꯖ꯭ꯌ ꯑꯃꯅꯤ ꯍꯥꯏꯅ ꯂꯥꯎꯊꯣꯛꯄꯁꯦ, ꯑꯁꯤꯒꯤ ꯌꯥꯝꯅ ꯆꯥꯎꯅ ꯃꯥꯅ ꯅꯤꯟꯗꯥ ꯇꯧꯔꯛꯏꯕꯅꯤ꯫ ꯍꯧꯖꯤꯛꯀꯤ ꯏꯖꯔꯥꯌꯦꯜ ꯀꯔꯠꯁꯤꯅ ꯍꯧꯖꯤꯛꯀꯤ ꯀꯅꯥꯗꯥ ꯑꯣꯏꯒꯦꯔꯥ, ꯕ꯭ꯔꯤꯇꯦꯟ ꯑꯣꯏꯒꯦꯔꯥ, ꯇꯨ ꯁ꯭ꯇꯦꯠ ꯁꯣꯂꯨꯁꯟ ꯑꯃꯁꯨꯡ ꯐꯤꯂꯤꯁꯇꯤꯟꯕꯨ ꯂꯥꯎꯊꯣꯛꯄꯒꯤ ꯋꯥꯐꯝꯁꯤꯗ ꯏꯖꯔꯥꯌꯦꯜꯒꯤ ꯕꯤꯗꯦꯁ ꯃꯟꯇ꯭ꯔꯤꯁꯤꯅꯅꯦ, ꯂꯣꯟꯁꯤ ꯈꯖꯤꯛꯇꯪ, ꯑꯩꯈꯣꯏꯒꯤ ꯂꯣꯟꯁꯦ ꯈꯖꯤꯛꯇꯪ ꯐꯦꯁꯕꯨꯛ, ꯑꯖꯥꯕ ꯕꯨꯛ ꯍꯥꯏꯗ ꯆꯪꯉꯨꯉꯩꯗ ꯂꯣꯟꯁꯤꯁꯨ ꯈꯖꯤꯛꯇꯪ ꯑꯦꯛꯁꯄꯤꯔꯤꯌꯦꯟꯁꯁꯦ ꯉꯥꯡꯊꯣꯛꯄꯒꯤ ꯄꯜꯕ ꯑꯃ ꯌꯥꯎꯔꯦ꯫ ꯏꯆꯤꯟ ꯏꯅꯥꯎꯁꯤꯡ, ꯋꯥꯔꯧꯕ ꯌꯥꯗꯦ, ꯇꯣꯕꯥ ꯇꯧꯗꯅ ꯊꯣꯛꯂꯛꯑꯕꯅꯤ, ꯆꯪꯖꯔꯔꯣꯏ ꯍꯥꯏꯅ ꯐꯦꯁꯕꯨꯛꯁꯤꯗ ꯑꯖꯥꯕ ꯕꯨꯛ ꯑꯣꯏꯔꯝꯂꯦ꯫ ꯑꯗꯨꯅ ꯂꯣꯟꯁꯦ ꯂꯣꯟꯕꯗ ꯑꯦꯛꯁꯄꯤꯔꯤꯌꯦꯟꯁ ꯂꯩꯕꯗꯣ ꯐꯔ ꯐꯔ ꯂꯥꯎꯃꯩ ꯑꯗꯨ ꯈꯖꯤꯛꯇꯪ ꯄꯜꯕ ꯑꯃ ꯌꯥꯎꯔꯦ꯫ ꯋꯥꯔꯧꯕꯤꯕ ꯌꯥꯗꯦ꯫ ꯏꯖꯔꯥꯌꯦꯜꯒꯤ ꯕꯤꯗꯦꯁ ꯃꯟꯇ꯭ꯔꯤꯅ ꯍꯥꯏꯔꯤꯁꯤꯅꯕꯨ, ꯏꯖꯔꯥꯌꯦꯜ ꯀꯥꯠꯖꯅ ꯍꯥꯏꯔꯤꯁꯤꯅꯕꯨ, ꯐꯤꯂꯤꯁꯇꯤꯟꯕꯨ ꯑꯩꯈꯣꯏꯒꯤ ꯃꯥꯟꯅꯇ ꯑꯩꯈꯣꯏꯒꯤ ꯂꯥꯎꯊꯣꯛꯄꯁꯦ, ꯁ꯭ꯇꯦꯠ ꯂꯥꯎꯊꯣꯛꯄꯁꯦ ꯑꯁꯤꯒꯤ ꯌꯥꯝꯅ ꯆꯥꯎꯅ ꯃꯥꯅ ꯅꯤꯟꯗꯥ ꯇꯧꯔꯛꯏ꯫ ꯃꯁꯤ ꯄꯨꯝꯅꯃꯛꯁꯦ ꯃꯥꯅ ꯍꯥꯏꯔꯤꯁꯤ ꯍꯃꯥꯁꯄꯨ ꯌꯥꯝꯅ ꯆꯥꯎꯔꯕ ꯈꯣꯡꯐꯝ ꯑꯃ ꯁꯄꯣꯔꯠ ꯇꯧꯕꯩ ꯃꯑꯣꯡꯗ ꯃꯌꯥꯝꯁꯤꯅ ꯉꯥꯡꯉꯤꯕꯅꯤ ꯁꯤꯅꯤ ꯃꯥꯅ ꯍꯥꯏꯔꯤꯁꯦ ꯑꯁꯤꯗ꯫ ꯃꯗꯩꯗꯤ ꯏꯖꯔꯥꯌꯦꯜꯒꯤ ꯑꯦꯂꯤꯃꯤ ꯗꯦꯜꯃꯤ ꯍꯥꯏꯔꯤꯁꯤꯅ ꯐꯤꯂꯤꯁꯇꯤꯟ ꯔꯥꯖ꯭ꯌꯕꯨ ꯃꯥꯟꯅꯇ ꯄꯤꯅꯤ ꯍꯥꯏꯅ ꯕ꯭ꯔꯤꯇꯤꯁꯀꯤ ꯄ꯭ꯔꯙꯥꯟ ꯃꯟꯇ꯭ꯔꯤꯅ ꯂꯥꯎꯊꯣꯔꯛꯄꯁꯤꯗ ꯌꯥꯝꯅ ꯆꯥꯎꯅ ꯃꯥꯅ ꯊꯃꯣꯏ ꯁꯣꯛꯈꯤꯕ ꯋꯥꯐꯝ ꯑꯃ ꯅꯤꯡꯁꯤꯡ ꯍꯥꯏꯗꯣꯛꯆꯔꯛꯏꯕꯅꯤꯅ ꯊꯃꯣꯏꯁꯦ ꯌꯥꯝ ꯁꯥꯊꯤꯅ ꯁꯣꯛꯈ꯭ꯔꯦ ꯁꯤꯅꯤ꯫ ꯇꯨ ꯁ꯭ꯇꯦꯠ ꯁꯣꯂꯨꯁꯟ ꯄꯨꯔꯛꯄꯩ ꯃꯔꯝꯁꯤꯗ ꯁꯤꯁꯨ ꯏꯖꯔꯥꯌꯦꯜꯒꯤ ꯇꯔꯞꯇꯒꯤꯅꯤ ꯁꯤꯒꯨꯝꯕ ꯁ꯭ꯇꯦꯠꯃꯦꯟ ꯂꯥꯛꯏꯁꯦ꯫ ꯃꯗꯩ ꯁꯣꯝꯗꯅꯕꯨ ꯑꯃꯦꯔꯤꯀꯥꯒꯤ ꯋꯤꯠꯀꯣꯐ ꯏꯖꯔꯥꯌꯦꯜꯗ ꯁꯤꯒꯤ ꯒꯨꯔꯨꯋꯥꯔ ꯅꯨꯃꯤꯠꯇ ꯏꯖꯔꯥꯌꯦꯜꯒꯤ ꯗꯧꯔꯥꯗ ꯃꯥ ꯂꯥꯛꯀꯗꯧꯔꯤ꯫ ꯑꯁꯤꯗ ꯒꯥꯖꯥ ꯄꯠꯇꯤꯗ ꯍꯧꯖꯤꯛꯀꯤ ꯇꯧꯅꯔꯤꯕ ꯂꯥꯟ ꯑꯃ ꯑꯃ ꯇꯧꯅꯔꯤꯕ ꯑꯁꯤꯒꯤ ꯃꯔꯝꯗ ꯍꯥꯏꯅꯕꯩꯗꯃꯛꯇ, ꯉꯥꯡꯅꯕꯩꯗꯃꯛꯇ ꯃꯥ ꯂꯥꯛꯆꯔꯤꯕꯅꯤ ꯑꯃꯦꯔꯤꯀꯥꯗꯒꯤ꯫ ꯃꯗꯩꯗꯤ ꯁꯣꯝꯗꯅ ꯑꯃꯨꯛꯀ ꯏꯁꯄꯦꯟꯒꯤ ꯔꯛꯁꯥ ꯃꯟꯇ꯭ꯔꯤꯅ ꯃꯥꯔꯛ ꯔꯤꯇꯥ ꯔꯕꯜꯁꯅ ꯍꯥꯏꯔꯤ, ꯒꯥꯖꯥꯗ ꯑꯉꯥꯡ 13 ꯃꯍꯥꯛꯀꯤ ꯄꯔꯤꯕꯥꯔꯕꯨ ꯖꯣꯔꯗꯥꯟꯗꯒꯤ ꯏꯁꯄꯦꯟ ꯑꯊꯨꯕꯗ ꯂꯥꯌꯦꯡꯕꯒꯤꯗꯃꯛꯇ ꯑꯃꯁꯨꯡ ꯃꯍꯥꯛꯀꯤ ꯌꯦꯡꯖꯤꯜ ꯊꯤꯖꯤꯜꯕꯩꯗꯃꯛꯇ ꯄꯥꯏꯗꯅ ꯑꯩꯈꯣꯏꯒꯤ ꯐ꯭ꯂꯥꯏꯠꯅ ꯀꯩꯅꯣꯝ ꯇꯧꯔꯒ ꯄꯨꯗꯨꯅ ꯆꯠꯄꯩ ꯋꯥꯅꯤ ꯍꯥꯏꯔꯤꯁꯦ꯫ ꯐ꯭ꯂꯥꯏꯠꯅꯅꯦ ꯉꯁꯥꯏꯒꯤ ꯑꯉꯥꯡ 13ꯁꯤ ꯂꯥꯌꯦꯡꯕꯩꯗꯃꯛꯇ ꯖꯣꯔꯗꯥꯟꯗꯒꯤ ꯑꯣꯏꯔꯒ ꯏꯁꯄꯦꯟ ꯌꯧꯅ ꯑꯊꯨꯕꯗ ꯑꯩꯈꯣꯏꯒꯤ चिकित्सा देखभाल के लिए उड़ाया जाएगा꯫ ꯑꯗꯨꯗꯩꯗꯤ ꯁꯣꯝꯗꯅꯕꯨ संयुक्त अरब अमीरात ने मिस्र से दक्षिणी गाजा तक अलंबित पानी ले जाने के लिए एक प्रमुख पाइपलाइन पर निर्माण शुरू कर दिया है꯫ ꯉꯁꯥꯏꯒꯤ ꯑꯩꯅ ꯍꯥꯏꯗ꯭ꯔꯣ, ꯏꯁꯤꯡꯒꯤꯗꯃꯛꯇ UAEꯅ ꯃꯁꯔꯗꯒꯤ ꯒꯥꯖꯥ ꯌꯧꯅ ꯄꯥꯏꯞꯂꯥꯏꯟ ꯑꯃ ꯑꯩꯈꯣꯏꯒꯤ ꯄꯨꯕꯒꯤ ꯏꯁꯤꯡꯒꯤꯗꯃꯛꯇ꯫ ꯃꯗ꯭ꯔꯦ ꯁꯣꯝꯗꯅ ꯍꯤꯖꯕꯨꯜꯂꯥ ꯅꯦꯇꯥ नईम कासिम ने एक टेलीविज़न पते में कहा कि समूह निरस्त की मांग करने वाले लोग इजरायली परियोजना की सेवा कर रहे हैं। ꯍꯤꯖꯕꯨꯜꯂꯥꯕꯨ ꯍꯧꯖꯤꯛ ꯌꯥꯝꯅ ꯀꯟꯅ ꯈꯨꯠꯂꯥꯏ ꯊꯝꯃꯨ, ꯁꯦꯂꯦꯟꯗꯔ ꯇꯧ ꯍꯥꯏꯅ ꯌꯥꯝꯅ ꯀꯟꯅ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯌꯥꯝꯅ ꯀꯟꯅ ꯄ꯭ꯔꯦꯁꯔ ꯇꯧꯔꯦꯕ꯫ ꯑꯗꯣ ꯍꯤꯖꯕꯨꯜꯂꯥꯅ ꯑꯗꯨ ꯁꯨꯛꯑꯣꯏ ꯑꯣꯏꯕ ꯌꯥꯗꯦ ꯁꯤꯅꯤ, ꯁꯨꯞꯊꯝ ꯊꯝꯂꯣꯏ ꯁꯤꯅꯤ ꯍꯤꯖꯕꯨꯜꯂꯥꯒꯤ ꯇꯔꯞꯇꯒꯤ꯫ ꯑꯗꯣ ꯒꯖꯥ ꯃꯅꯨꯡꯁꯤꯗ ꯍꯧꯖꯤꯛ ꯃꯑꯣꯡ ꯃꯑꯣꯡꯒꯤꯅꯤ꯫ ꯍꯧꯖꯤꯛꯀꯤ ꯇꯨ ꯁ꯭ꯇꯦꯠ ꯁꯣꯂꯨꯁꯟꯁꯦ, ꯑꯁꯤꯒꯤ ꯃꯔꯝꯗ ꯌꯥꯝꯅ ꯀꯟꯅ ꯌꯨꯔꯣꯞꯁꯤꯅ ꯌꯥꯝꯅ ꯀꯟꯅ ꯇꯛꯁꯤꯜꯂꯛꯄ ꯑꯃ ꯇꯧꯔꯤꯕ꯫ ꯑꯗꯨ ꯏꯟꯁꯥ ꯑꯜꯂꯥ ꯁꯣꯏꯗꯅꯃꯛꯀꯤ ꯁꯤꯒꯤ ꯆꯍꯤꯁꯤꯗ, ꯁꯤꯒꯤ ꯆꯍꯤꯁꯤ ꯗꯤꯁꯦꯝꯕꯔꯁꯤ ꯌꯧꯗ꯭ꯔꯤꯉꯩꯗ ꯁꯣꯏꯗꯅꯃꯛꯀꯤ ꯑꯐꯕ ꯄꯥꯎ ꯑꯃ ꯑꯩꯈꯣꯏ ꯇꯥꯕ ꯁꯣꯏꯗꯅꯃꯛꯀꯤ ꯐꯪꯒꯅꯤ꯫ ꯃꯤꯗꯜ ꯏꯁꯁꯦ ꯏꯪꯉꯅꯤ ꯃꯥꯔꯦ, ꯐꯤꯂꯤꯁꯇꯤꯅꯤ ꯃꯌꯥꯝ ꯁꯤꯔꯤꯁꯤ ꯁꯤꯔꯔꯣꯏꯗ ꯃꯥꯔꯦ ꯍꯥꯏꯅ ꯈꯜꯕ ꯋꯥꯈꯜ ꯑꯃꯗꯤ ꯊꯝꯃꯤ, ꯑꯁꯥ ꯑꯃꯗꯤ ꯊꯝꯖꯔꯤꯀꯣ꯫ ꯀꯔꯤ ꯍꯥꯏꯗꯤ ꯑꯇꯩ ꯑꯇꯩ ꯕ꯭ꯔꯤꯇꯦꯟ ꯑꯣꯏꯒꯦꯔꯥ, ꯁ꯭ꯄꯦꯟ ꯑꯣꯏꯒꯦꯔꯥ, ꯌꯨꯔꯣꯞ ꯑꯣꯏꯒꯦꯔꯥ, ꯀꯅꯥꯗꯥ ꯑꯣꯏꯒꯦꯔꯥ, ꯄꯨꯝꯅꯃꯛꯅ ꯏꯖꯔꯥꯌꯦꯜꯁꯤꯕꯨ ꯇꯨ ꯁ꯭ꯇꯦꯠ ꯁꯣꯂꯨꯁꯟ ꯑꯁꯤꯒꯤ ꯃꯔꯝꯗ, ꯃꯗꯨꯅ ꯍꯧꯖꯤꯛ ꯅꯦꯇꯟꯌꯥꯍꯨꯗꯒꯤ ꯍꯧꯅ ꯃꯈꯣꯏꯒꯤ ꯗꯤꯐꯦꯟꯁ ꯃꯤꯅꯤꯁꯇꯔ ꯍꯧꯅ ꯖꯃꯤꯟꯗ ꯃꯈꯣꯡ ꯇꯥꯗ꯭ꯔꯦ ꯃꯈꯣꯏ, ꯑꯃꯦꯔꯤꯀꯥꯁꯨ ꯌꯥꯎꯅ꯫ ꯀꯔꯤꯗꯤ ꯃꯌꯥꯝ ꯑꯃ ꯄ꯭ꯔꯦꯁꯔ ꯇꯧꯔꯛꯂꯕ꯫ ꯑꯗꯨꯒꯤ ꯃꯊꯛꯇ ꯑꯔꯕ ꯀꯟꯇ꯭ꯔꯤ ꯃꯈꯩꯅ ꯑꯃꯨꯛꯀ ꯃꯇꯦꯡ, ꯏꯁꯤꯡ, ꯃꯥꯗ꯭ꯔꯩꯗꯤ ꯄꯩꯁꯥ, ꯂꯤꯀꯣꯜ, ꯒꯖꯥꯁꯦ ꯑꯃꯨꯛꯀ ꯅꯧꯅ ꯁꯦꯝꯒꯠꯄꯩ ꯌꯥꯝꯅ ꯀꯟꯅ ꯃꯅꯨꯡꯗ ꯄꯥꯎꯁꯤ ꯍꯣꯟꯔꯦꯕ꯫ ꯃꯊꯪꯒꯤꯗꯨꯅꯕꯨ ꯏꯔꯥꯟꯒꯤ ꯑꯃ ꯑꯃꯒꯤ ꯄꯥꯎꯗꯣ ꯍꯥꯏꯖꯔꯛꯀꯦ꯫ ꯉꯁꯤ ꯍꯧꯖꯤꯛ ꯅꯥꯂꯞꯁꯤꯗ ꯄꯥꯎ ꯑꯍꯨꯝ ꯂꯥꯛꯀꯅꯤ꯫ ꯃꯌꯥꯝ ꯉꯥꯏꯕꯤꯌꯨ, ꯅꯨꯡꯉꯥꯏ ꯅꯨꯡꯉꯥꯏꯕ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫